ꯗ ꯃꯣꯔꯅꯤꯡ ꯕꯦꯜꯅꯕꯨ ꯍꯦꯛ ꯄꯥꯎꯕꯨ ꯇꯝꯕꯤꯒꯦ ꯍꯥꯏꯔꯒꯗꯤ ꯑꯩ ꯑꯣꯅꯔꯦꯕꯜ CMꯗ ꯑꯩ ꯑꯝꯇꯪ ꯇꯝꯕꯤꯕ ꯄꯥꯝꯃꯤ꯫ ꯗꯤꯌꯔ ꯐ꯭ꯔꯦꯟ, ꯑꯩꯈꯣꯏ ꯖꯣꯔꯥꯝꯊꯪꯒꯥ, ꯅꯪ ꯑꯩꯈꯣꯏ ꯑꯗꯣꯝꯗ ꯑꯩꯈꯣꯏ ꯄꯤꯁ ꯔꯦꯂꯤꯁꯦ ꯑꯩꯈꯣꯏ ꯍꯞꯇꯥ ꯍꯞꯇꯥꯒꯤ, ꯑꯗꯨꯗꯁꯨ ꯑꯩꯈꯣꯏ ꯆꯧꯀꯤꯗ ꯐꯝꯕ ꯐꯪꯗ꯭ꯔꯕ ꯑꯩꯈꯣꯏ MLA 10 ꯌꯥꯎꯔꯤꯗꯅ, ꯑꯩꯈꯣꯏꯒꯤ ꯀꯩꯅꯣꯒꯤ, ꯑꯩꯈꯣꯏ ꯈꯨꯟꯒꯤ MLA 10, ꯃꯈꯣꯏꯒ ꯄꯨꯂꯞ ꯆꯠꯃꯤꯟꯅꯕꯤꯔꯒ, ꯑꯗꯨ ꯍꯞꯇꯥ ꯍꯞꯇꯥꯒꯤ ꯁꯤꯟꯕꯤꯔꯛꯎ꯫ ꯑꯩꯈꯣꯏ ꯍꯤꯡꯃꯤꯟꯅꯁꯦ ꯍꯥꯏꯕ ꯌꯥꯗꯕꯁꯤ ꯀꯔꯤꯅꯣ ꯁꯤꯕꯣ? ꯃꯈꯣꯏ ꯇꯥꯟꯕꯁꯨ ꯑꯝꯇꯁꯨ ꯂꯩꯈꯤꯗꯦ ꯑꯩꯈꯣꯏ꯫ ꯑꯗꯨꯒꯤ ꯑꯃꯁꯨ ꯃꯈꯣꯏꯒꯤ ꯐꯠꯇꯅꯕ ꯑꯩꯈꯣꯏꯅ, ꯑꯩꯈꯣꯏ ꯃꯤꯇꯩꯅ ꯃꯈꯣꯏꯒꯤ ꯐꯠꯇꯅꯕ, ꯅꯨꯡꯉꯥꯏꯇꯅꯕ ꯀꯔꯤ ꯀꯔꯤ ꯇꯧꯈꯤꯕꯕꯨ ꯂꯩꯕꯒꯦꯅꯦ ꯑꯩꯈꯣꯏ? TMB ꯅ꯭ꯌꯨꯁꯄꯨ ꯃꯤꯠꯌꯦꯡ ꯇꯥꯕꯤꯔꯤꯕ ꯄꯨꯝꯅꯃꯛꯄꯨ TMB ꯅ꯭ꯌꯨꯁꯀꯤ ꯃꯥꯏꯀꯩꯗꯒꯤ ꯇꯔꯥꯝꯅ ꯑꯣꯛꯆꯔꯤ꯫ ꯉꯁꯤ ꯑꯩꯈꯣꯏꯅ ꯂꯩꯖꯔꯤꯕ ꯃꯐꯝ ꯑꯁꯤ ꯃꯤꯌꯥꯝꯅ ꯍꯦꯟꯅ ꯊꯣꯏꯗꯣꯛ ꯍꯦꯟꯗꯣꯛꯅ ꯁꯛꯈꯪꯅꯔꯕ ꯁꯛꯅꯥꯏꯔꯕ ꯁꯩꯁꯛꯄ ꯑꯩꯈꯣꯏꯒꯤ ꯑꯣꯖꯥ ꯇꯞꯇꯥꯒꯤ ꯁꯪꯒꯥꯏꯗꯅꯤ꯫ ꯑꯣꯖꯥ ꯇꯞꯇꯥꯒꯤ ꯃꯃꯥꯡꯗ ꯄꯨꯊꯣꯛꯄꯤꯈ꯭ꯔꯕ ꯀꯨꯀꯤꯂꯦꯟ ꯁꯦꯔꯤꯁ ꯃꯊꯪ ꯃꯅꯥꯎ ꯅꯥꯏꯅ ꯆꯠꯊꯔꯛꯄꯗ ꯉꯁꯤ ꯀꯨꯀꯤꯂꯦꯟ 4 ꯍꯥꯏꯔꯤꯕ ꯏꯁꯩ ꯑꯁꯤ ꯉꯁꯤ ꯑꯣꯖꯥꯅ ꯔꯤꯂꯤꯁ ꯇꯧꯖꯗꯨꯅ ꯃꯤꯌꯥꯝꯗ ꯈꯨꯠꯁꯤꯟꯅꯒꯗꯕ ꯅꯨꯃꯤꯠ ꯑꯗꯨꯅꯤ꯫ ꯅꯨꯃꯤꯠ ꯑꯁꯤꯗ TMB ꯅ꯭ꯌꯨꯁꯅꯁꯨ ꯑꯣꯖꯥꯒꯤ ꯋꯥꯈꯜꯂꯣꯟ ꯑꯃꯗꯤ ꯑꯣꯖꯥꯒꯤ ꯄꯥꯎꯗꯝ ꯀꯌꯥ ꯃꯤꯌꯥꯝꯗ ꯄꯥꯎꯗꯝꯖꯅꯕꯒꯤꯗꯃꯛꯇ ꯇꯥꯟꯖꯥ ꯑꯗꯨ ꯂꯧꯖꯔꯤ꯫ ꯑꯣꯖꯥꯅ ꯑꯣꯖꯥꯒꯤ ꯀꯨꯀꯤꯂꯦꯟ ꯁꯦꯔꯤꯁ ꯑꯅꯧꯕ ꯍꯟꯗꯛꯀꯤ 4ꯁꯦ ꯑꯣꯖꯥꯅ ꯃꯤꯌꯥꯝꯗ ꯈꯨꯠꯁꯤꯟꯅꯕꯁꯦ, ꯃꯁꯤꯗ ꯑꯣꯖꯥꯒꯤ ꯃꯤꯌꯥꯝꯗ ꯀꯔꯤ ꯍꯥꯏꯕꯤꯅꯤꯡꯕꯒꯦ, ꯑꯣꯖꯥꯒꯤ ꯋꯥꯈꯜꯂꯣꯟ ꯀꯔꯤ ꯂꯩꯕꯤꯕꯒꯦ ꯍꯥꯏꯕꯗꯨꯃ ꯈꯤꯇ ꯊꯝꯕꯤꯌꯨ꯫ ꯍꯣꯏ, ꯍꯣꯏ꯫ ꯇꯁꯦꯡꯅ ꯀꯨꯀꯤꯂꯦꯟ ꯁꯦꯔꯤꯁꯁꯤ, ꯍꯣꯏ, ꯃꯀꯣꯛꯇꯒꯤ ꯂꯥꯛꯈ꯭ꯔꯕꯅꯤꯅ ꯑꯩꯈꯣꯏ ꯑꯃꯨꯛ ꯍꯟꯅ ꯍꯥꯏꯔꯨꯕꯒꯤ ꯃꯊꯧ ꯇꯥꯗ꯭ꯔꯦ꯫ ꯂꯥꯟ ꯑꯁꯤꯒꯤꯗꯤ ꯗꯦꯠ 3ꯗꯒꯤ ꯍꯧꯔꯛꯄ, ꯑꯗꯨꯗ ꯍꯧꯔꯛꯄ, ꯑꯗꯨꯗꯣ ꯑꯩꯈꯣꯏ ꯗ ꯃꯣꯔꯅꯤꯡ ꯕꯦꯜꯅꯁꯨ ꯑꯗꯨꯝ ꯈꯔ ꯂꯧꯕꯤꯈ꯭ꯔꯦ꯫ ꯑꯗꯨꯕꯨ ꯂꯥꯛꯆꯔꯤꯕ ꯄꯣꯠ ꯑꯁꯤꯗꯤ ꯀꯨꯀꯤꯂꯦꯟꯁꯦ, ꯑꯩꯈꯣꯏ ꯀꯨꯀꯤꯂꯦꯟ ꯁꯦꯔꯤꯁꯁꯤ ꯄꯨꯊꯣꯛꯇꯕ ꯌꯥꯔꯛꯇꯕ ꯑꯃꯈꯛ ꯌꯥꯎꯔꯛꯏ꯫ ꯑꯩꯈꯣꯏ ꯋꯥꯔꯤꯌꯔꯁꯤꯡꯒꯤ, ꯈꯣꯡꯖꯪꯂꯣꯏꯁꯤꯡꯒꯤ, ꯂꯥꯟꯖꯪꯂꯣꯏꯁꯤꯡꯒꯤ ꯏꯅꯣꯠꯅꯤ ꯁꯤ꯫ ꯏꯚꯟ ꯑꯩꯅ ꯄꯤꯕꯃꯛꯇꯤ ꯅꯠꯆꯗꯦ, ꯑꯩꯉꯣꯟꯗꯒꯤ, ꯑꯩꯉꯣꯟꯗ ꯐꯤꯜ ꯇꯧꯔꯛꯄ ꯑꯩꯒꯤ ꯀꯩꯅꯣꯗꯨ, ꯊꯃꯣꯏꯗ ꯐꯥꯎꯔꯛꯄꯗꯨ ꯑꯩꯅ ꯑꯦꯛꯁꯄ꯭ꯔꯦꯁ ꯇꯧꯕꯒꯤ ꯋꯥꯅꯤ꯫ ꯑꯩꯈꯣꯏ ꯄ꯭ꯂꯦꯠꯐꯣꯝ, ꯑꯩꯈꯣꯏꯒꯤ ꯃ꯭ꯌꯨꯖꯤꯛ ꯄ꯭ꯂꯦꯠꯐꯣꯝꯗ꯫ ꯑꯗꯣ ꯃꯁꯤ ꯀꯨꯀꯤꯂꯦꯟꯁꯤꯗ ꯑꯩꯅ, 4ꯁꯤꯗ ꯑꯩꯅ ꯁꯩꯊꯥꯖꯔꯤꯕ ꯏꯁꯩꯁꯤꯒꯤꯗꯤ ꯑꯩꯈꯣꯏꯒꯤ ꯄꯕ꯭ꯂꯤꯛꯇ ꯑꯩꯈꯣꯏꯒꯤ ꯀꯩꯅꯣ, ꯊꯧꯅꯥ ꯄꯤꯕ ꯍꯥꯏꯕ ꯇꯥꯏ꯫ ꯊꯧꯅꯥ ꯄꯤꯒꯗꯕ, ꯄꯤꯒꯅꯤ ꯍꯥꯏꯕꯕꯨꯗꯤ ꯅꯠꯆꯗꯦ, ꯑꯩꯅ ꯄꯤꯖꯅꯤꯡꯕ ꯄꯣꯠ꯫ ꯇꯁꯦꯡꯅ ꯑꯩꯈꯣꯏ ꯂꯥꯟꯖꯪꯂꯣꯏꯁꯤꯡ, ꯈꯣꯡꯖꯪꯂꯣꯏꯁꯤꯡ ꯍꯟꯗꯣꯛꯄꯤꯔꯛꯀꯅꯨ ꯍꯥꯏꯕꯗꯨꯒꯤꯅꯤ꯫ ꯇꯁꯦꯡꯅꯗꯤ ꯑꯩ ꯑꯍꯥꯟꯕꯗꯗꯤ ꯑꯁꯤꯒꯤ ꯁꯨꯝꯕꯁꯦ ꯑꯩ ꯁꯛꯀꯦ ꯍꯥꯏꯕꯒꯤ ꯋꯥꯈꯜꯂꯣꯟꯁꯨ ꯑꯩ ꯑꯝꯇ ꯈꯟꯖꯔꯝꯗꯦ ꯊꯥ 2 ꯐꯥꯎꯁꯦ꯫ ꯑꯩ ꯇꯁꯦꯡꯅ ꯑꯩꯈꯣꯏꯗꯤ ꯍꯤꯡꯃꯤꯟꯅꯕ ꯄꯥꯝꯃꯤ꯫ ꯑꯩꯁꯤ ꯇꯁꯦꯡꯅ ꯑꯩꯈꯣꯏ, ꯑꯗꯨꯅ ꯍꯟꯗꯛꯀꯤꯗꯁꯨ ꯃꯃꯤ ꯇꯥꯏ꯫ ꯀꯨꯀꯤꯅ ꯍꯥꯏ, ꯄꯣꯄꯤ ꯊꯥꯅꯤ꯫ ꯃꯩꯇꯩꯅ ꯍꯥꯏ, "ꯑꯦ, ꯄꯣꯄꯤ ꯊꯥꯒꯅꯨ" ꯍꯥꯏ꯫ ꯑꯗꯒꯤ ꯀꯨꯀꯤꯅ ꯑꯃꯨꯛꯁꯨ ꯍꯥꯏ, ꯑꯩꯈꯣꯏꯒꯤ ꯃꯩꯇꯩꯁꯦ "Go back to Kabaw Valley"꯫ ꯑꯗꯒꯤꯗꯤ ꯑꯩꯈꯣꯏꯁꯨ ꯋꯥꯔꯣꯔꯛꯑꯦ ꯃꯗꯨꯗꯣ ꯍꯥꯏꯔꯛꯄꯗꯒꯤ꯫ ꯑꯗꯨꯗꯤ ꯃꯩꯇꯩꯅ ꯑꯃꯨꯛ ꯍꯥꯏꯔꯛꯄ ꯇꯥꯔꯤ, "ꯃꯅꯤꯄꯨꯔ ꯊꯥꯗꯣꯛꯂꯒ ꯆꯠꯈꯣ" ꯍꯥꯏꯔꯛꯄ ꯇꯥꯕꯅꯤ꯫ ꯑꯩꯁꯨꯅꯦ, ꯑꯩ ꯌꯨꯝꯁꯤꯗ ꯐꯠꯇꯕ ꯊꯕꯛꯀ ꯇꯧ ꯇꯥꯔꯗꯤ ꯐꯦꯃꯤꯂꯤꯅ ꯍꯥꯏꯔꯛꯀꯅꯤ, "ꯅꯪ ꯆꯠꯈ꯭ꯔꯣ"꯫ ꯑꯗꯣ ꯍꯤꯡꯃꯤꯟꯅꯕꯒꯤ ꯋꯥꯈꯜꯂꯣꯟꯁꯨ ꯆꯦꯟꯗ꯭ꯔꯕ ꯃꯈꯣꯏꯒꯤ ꯋꯥꯈꯜꯂꯣꯟꯗꯣ ꯑꯩ ꯌꯥꯝꯅ ꯇꯁꯦꯡꯅ ꯑꯩ ꯁꯨꯝ ꯈꯜꯂꯨꯔꯕꯗꯤ ꯌꯥꯝ ꯇꯨꯀꯠꯆꯩ ꯍꯥꯏꯇꯥꯔꯦ꯫ ꯑꯩꯈꯣꯏ ꯍꯤꯡꯃꯤꯟꯅꯁꯦ ꯍꯥꯏꯕ ꯌꯥꯗꯕꯁꯤꯕꯨ ꯀꯔꯤꯅꯣ ꯁꯤꯕꯣ? ꯃꯈꯣꯏ ꯇꯥꯟꯕꯁꯨ ꯑꯝꯇꯁꯨ ꯂꯩꯈꯤꯗꯦ ꯑꯩꯈꯣꯏꯅ꯫ ꯑꯗꯒꯤ ꯑꯃꯨꯛꯁꯨ ꯃꯈꯣꯏꯒꯤ ꯐꯠꯇꯅꯕ ꯑꯩꯈꯣꯏꯅ, ꯑꯩꯈꯣꯏ ꯃꯩꯇꯩꯅ ꯃꯈꯣꯏꯒꯤ ꯐꯠꯇꯅꯕ, ꯅꯨꯡꯉꯥꯏꯇꯅꯕ ꯀꯔꯤ ꯀꯔꯤ ꯇꯧꯈꯤꯕꯕꯨ ꯂꯩꯕꯒꯦꯅꯦ ꯑꯩꯈꯣꯏ? ꯑꯩꯈꯣꯏ ꯍꯤꯡꯃꯤꯟꯅꯔꯝꯕ ꯉꯥꯛꯇꯅꯤꯅ꯫ ꯑꯗꯨꯕꯨ ꯌꯨꯝ ꯃꯩ ꯊꯥꯕꯗꯒꯤ ꯍꯦꯟꯇꯣꯛꯇꯅ ꯈꯨꯟ ꯃꯩ ꯊꯥꯒꯠꯂꯛꯏꯅꯤ꯫ ꯀꯅꯥꯅꯣ ꯊꯃꯣꯏꯁꯦ ꯅꯨꯡꯉꯥꯏꯒꯗꯕꯅꯣ ꯁꯤꯗꯤ? ꯑꯗꯒꯤ ꯈꯨꯟ ꯃꯩ ꯊꯥꯔꯦ, ꯃꯤ ꯍꯥꯠꯂꯛꯏ, ꯀꯥꯞꯇꯅ ꯍꯥꯠꯂꯒ ꯑꯃꯨꯛ ꯇꯧꯔꯤꯕ꯫ ꯑꯗꯨꯒꯤ ꯁꯤ ꯑꯩꯈꯣꯏ ꯏꯟꯗꯤꯖꯤꯅꯁꯅꯦ ꯍꯥꯏꯅ ꯁꯝꯅ ꯍꯥꯏꯔꯕꯗ ꯍꯥꯟꯅ ꯍꯥꯏꯔꯝꯕꯗꯣ ꯅꯠꯇ꯭ꯔꯦ꯫ ꯍꯧꯖꯤꯛꯇꯤ ꯏꯟꯗꯤꯖꯤꯅꯁꯅꯦ ꯀ꯭ꯂꯦꯝ ꯇꯧꯖꯕ ꯑꯣꯏꯔꯝꯃꯦ꯫ ꯃꯔꯝꯗꯤ ꯃꯗꯨꯗꯣ MLA 10ꯅ ꯍꯥꯏꯈ꯭ꯔꯦ꯫ ꯑꯩꯈꯣꯏ ꯃꯤꯖꯣꯔꯥꯝꯗ ꯂꯩꯔꯤꯕꯅꯤ ꯈꯪꯗ꯭ꯔꯦ, ꯑꯃꯨꯛ ꯍꯟꯅ ꯑꯩꯈꯣꯏꯒꯤ ꯏꯝꯐꯥꯜꯗ ꯀꯥꯔꯛꯇ꯭ꯔꯕ, ꯑꯩꯈꯣꯏ ꯃꯅꯤꯄꯨꯔ ꯀꯣꯅꯨꯡꯗ ꯂꯥꯛꯇ꯭ꯔꯕ, ꯁꯤꯁꯤꯅ ꯍꯥꯏꯈ꯭ꯔꯦ, ꯑꯩꯈꯣꯏ ꯌꯦꯜꯍꯧꯃꯤ ꯐꯨꯔꯨꯞꯀ ꯂꯩꯃꯤꯟꯅꯕ ꯉꯝꯃꯣꯏꯅ ꯍꯥꯏꯔꯤꯕꯗꯨꯅ ꯇꯥꯛꯏ ꯃꯈꯣꯏꯁꯤ ꯌꯦꯜꯍꯧꯃꯤ ꯅꯠꯇ꯭ꯔꯦ ꯍꯥꯏꯗꯤ ꯃꯁꯥꯅ ꯍꯥꯏꯖꯔꯤꯕꯅꯤꯅ ꯃꯈꯣꯏꯁꯤ ꯏꯟꯗꯤꯖꯤꯅꯁꯅꯦ ꯍꯥꯏꯕꯁꯦ ꯃꯈꯣꯏ ꯑꯗꯨ ꯅꯠꯇ꯭ꯔꯦ꯫ ꯃꯈꯣꯏꯁꯤ ꯃꯈꯣꯏꯅ ꯀ꯭ꯂꯦꯝ ꯇꯧꯖꯕ ꯈꯛꯇꯅꯤ, ꯃꯈꯣꯏꯁꯤ ꯌꯦꯜꯍꯧꯃꯤ ꯅꯠꯇ꯭ꯔꯦ, ꯃꯈꯣꯏꯗꯤ ꯁꯩꯗꯥꯡꯕꯅꯤ ꯍꯥꯏꯕꯁꯤ ꯃꯈꯣꯏꯅ ꯍꯥꯏꯕꯅꯤ꯫ ꯑꯩꯅ ꯍꯥꯏꯕ ꯅꯠꯇꯦ꯫ MLA 10ꯗꯨꯅꯅꯤ ꯍꯥꯏꯔꯛꯄꯅꯤꯅ꯫ ꯀꯔꯤꯅꯣꯗ, ꯑꯗꯨꯒ ꯏꯔꯦꯟꯖꯅ ꯍꯤꯡꯃꯤꯟꯅꯁꯤ ꯌꯥꯗꯕ ꯁꯤꯒꯨꯝꯕꯁꯤꯗꯤ, ꯑꯗꯨꯗꯤ ꯑꯗꯨꯝ ꯀꯥꯞꯊꯔꯤ꯫ ꯉꯔꯥꯡ ꯇꯨꯝꯗ꯭ꯔꯤ ꯑꯩꯁꯦ, ꯁꯝꯅ ꯉꯁꯤ ꯏꯟꯇꯔꯚ꯭ꯌꯨ ꯂꯧꯕꯤꯔꯤꯕꯁꯦ ꯑꯩꯉꯣꯟꯗ꯫ ꯑꯩ ꯇꯨꯝꯗ꯭ꯔꯤꯕꯅꯤ꯫ ꯉꯔꯥꯡ ꯑꯁꯤ ꯀꯥꯞꯅꯔꯤꯕ ꯑꯩꯈꯣꯏ ꯐꯥꯎꯕꯣꯛꯆꯥ ꯏꯈꯥꯏꯒꯤ, ꯑꯗꯨꯅ ꯑꯩꯈꯣꯏ ꯇꯦꯔꯣꯡꯆꯥꯡꯕꯤꯒꯤ, ꯇꯦꯔꯣꯡꯂꯥꯎꯕꯤꯒꯤ, ꯑꯩꯈꯣꯏꯅ ꯆꯠꯂꯒ ꯀꯥꯞꯄꯨꯕ ꯅꯠꯇꯦꯀꯣ, ꯀꯥꯞꯊꯔꯛꯄ ꯉꯥꯛꯇꯅꯤꯀꯣ ꯁꯤꯗꯤ꯫ ꯑꯩꯈꯣꯏꯒꯤ ꯃꯩꯇꯩꯒꯤ ꯑꯦꯇꯦꯛ ꯑꯝꯇ ꯌꯥꯎꯗ꯭ꯔꯤ ꯍꯧꯖꯤꯛꯁꯦ꯫ ꯀꯩꯅꯣ ꯇꯧꯔꯤꯁꯤꯕꯣ? ꯁꯤꯗꯗꯤ ꯊꯃꯣꯏꯗꯒꯤ ꯐꯥꯎꯔꯛꯄꯗꯨꯅꯤ ꯑꯩꯅ ꯁꯛꯆꯔꯤꯕ ꯑꯩꯈꯣꯏꯒꯤ ꯀꯨꯀꯤꯂꯦꯟ 4꯫ ꯃꯈꯥ ꯃꯈꯥꯁꯨ ꯑꯩ ꯁꯛꯈꯤꯅꯤ ꯍꯥꯏꯕꯒꯤ ꯑꯩ, ꯑꯗꯨ ꯑꯩꯉꯣꯟꯗ ꯐꯤꯜ ꯇꯧꯔꯤ꯫ ꯑꯩ ꯁꯛꯈꯤꯅꯤ ꯍꯥꯏꯕꯒꯤ ꯑꯩ ꯋꯥꯈꯜꯁꯨ ꯈꯟꯖꯔꯤ ꯑꯩꯒꯤꯁꯦ꯫ ꯃꯌꯥꯝ, ꯀꯩꯅꯣꯅꯦ, ꯑꯩꯈꯣꯏ ꯑꯣꯖꯥꯒꯤ ꯀꯨꯀꯤꯂꯦꯟ 4ꯁꯦ, ꯃꯁꯤꯁꯦ, ꯃꯥꯒꯤ ꯋꯥꯈꯜꯂꯣꯟꯁꯦ ꯀꯩꯅꯣ ꯍꯥꯏꯕꯗ, ꯑꯣꯖꯥꯅ ꯐꯣꯡꯗꯣꯛꯏꯁꯦ, ꯍꯧꯖꯤꯛ ꯂꯩꯔꯤꯕ ꯑꯩꯈꯣꯏꯒꯤ ꯏꯁꯨꯁꯤꯒꯤ ꯃꯇꯥꯡꯁꯤꯗ ꯑꯩꯈꯣꯏꯒꯤ ꯄꯣꯄꯤ ꯊꯥꯕ, ꯑꯗꯒꯤ ꯑꯩꯈꯣꯏꯒꯤ ꯅꯣꯡꯃꯩ ꯀꯥꯞꯄ ꯈꯣꯠꯄ, ꯁꯤꯒꯨꯝꯕꯁꯤꯡꯁꯦ ꯑꯣꯖꯥꯒꯤ ꯊꯃꯣꯏꯗ ꯄꯦꯟꯗꯕ, ꯁꯤꯒꯨꯝꯕꯁꯤꯅ ꯍꯦꯜꯂꯛꯇꯅ ꯑꯣꯖꯥꯅ, ꯑꯣꯖꯥꯒꯤ ꯑꯣꯏꯕ ꯏꯊꯤꯜꯗꯣ ꯂꯥꯛꯄꯗꯒꯤ ꯑꯣꯖꯥꯅ ꯃꯌꯦꯛꯁꯦ ꯃꯌꯥꯝꯅ ꯈꯨꯗꯣꯜ ꯇꯝꯖꯕꯅꯤ꯫ ꯑꯗꯨꯒ ꯑꯣꯖꯥ, ꯑꯅꯤꯁꯨꯕ ꯑꯣꯏꯅ ꯑꯣꯖꯥ, ꯑꯩꯅ ꯈꯪꯖꯅꯤꯡꯕꯁꯦ, ꯑꯩꯈꯣꯏꯒꯤ ꯑꯣꯖꯥ ꯍꯧꯖꯤꯛ ꯍꯧꯖꯤꯛ ꯂꯩꯔꯤꯕ ꯏꯁꯨꯁꯤꯗ ꯑꯩꯈꯣꯏꯒꯤ ꯂꯩꯔꯤꯕ ꯏꯆꯤꯟ ꯏꯅꯥꯎꯁꯤꯡ, ꯑꯗꯒꯤ ꯑꯩꯈꯣꯏꯒꯤ ꯏꯃꯥ ꯏꯕꯦꯟꯁꯤꯡ, ꯂꯩꯔꯤꯕ ꯅꯍꯥꯔꯣꯜ ꯃꯌꯥꯝꯁꯤꯡꯁꯤꯗ, ꯍꯧꯖꯤꯛ ꯂꯩꯔꯤꯕ ꯍꯧꯖꯤꯛꯀꯤ ꯑꯩꯈꯣꯏꯒꯤ ꯈꯣꯡꯖꯪ ꯑꯁꯤꯗ ꯑꯣꯖꯥꯅ ꯀꯔꯤ ꯍꯥꯏꯕꯤꯅꯤꯡꯕꯒꯦ? ꯑꯣꯖꯥꯒꯤ ꯀꯔꯤ ꯋꯥꯈꯜ ꯂꯩꯕꯤꯒꯦ ꯍꯥꯏꯗꯣ ꯑꯗꯨꯝꯇꯪꯒ ꯊꯝꯕꯤꯌꯨ꯫ ꯍꯣꯏ, ꯍꯣꯏ꯫ ꯑꯁꯤꯁꯦ ꯑꯩꯅ ꯊꯝꯖꯅꯤꯡꯕ ꯑꯃꯈꯛ ꯌꯥꯎꯔꯤ꯫ ꯑꯗꯨꯗꯤ ꯑꯩꯅ ꯊꯝꯒꯗꯕ ꯅꯠꯇ꯭ꯔꯦ, ꯃꯁꯥ ꯃꯁꯥꯅ ꯑꯩꯈꯣꯏ ꯈꯣꯡꯖꯪꯂꯣꯏ, ꯂꯥꯟꯖꯪꯂꯣꯏ ꯅꯠꯇ꯭ꯔꯁꯨ ꯑꯩꯈꯣꯏ ꯄꯤꯄꯜꯁꯤꯡꯁꯤꯅ, ꯑꯩꯈꯣꯏ ꯃꯩꯇꯩ ꯄꯤꯄꯜꯁꯤꯡꯁꯤꯅ ꯈꯟꯕꯤꯒꯗꯕ ꯑꯃꯅ, ꯗꯦꯠ 3ꯗ ꯃꯈꯣꯏꯒꯤ ꯁꯣꯂꯤꯗꯥꯔꯤꯇꯤ ꯃꯥꯔꯆꯀꯤ ꯈꯣꯡꯆꯠ ꯑꯗꯨ ꯊꯥꯈꯤꯕ ꯕꯦꯅꯔꯗꯣ ꯑꯝꯇꯪ ꯍꯥꯏꯖꯔꯛꯀꯦ꯫ "There is no government land in the hill areas." ꯑꯗꯨꯐꯥꯎꯗꯤ ꯑꯗꯨꯝ ꯑꯩꯈꯣꯏꯁꯨ ꯍꯦꯛ ꯍꯥꯏꯅꯕ ꯌꯥꯎꯏ, ꯁꯔꯀꯥꯔꯒ ꯁꯥꯎꯔꯀꯥꯟꯗ ꯍꯦꯛ ꯑꯗꯨꯐꯥꯎ ꯊꯣꯏꯗꯣꯛꯅ ꯈꯟꯗ꯭ꯔꯦ꯫ ꯑꯗꯨꯒ ꯑꯅꯤꯁꯨꯕ ꯕꯦꯅꯔꯁꯤꯗ "Emigrant Meitei, go back to Kabaw Valley." ꯀꯔꯤ ꯍꯥꯏꯅꯣ ꯁꯤꯁꯦ? ꯁꯩꯗꯥꯡꯂꯛꯄ ꯃꯩꯇꯩꯁꯤꯡ ꯀꯕꯣ ꯚꯦꯂꯤꯗ ꯆꯠꯂꯣ꯫ ꯁꯤꯗꯤ ꯑꯩꯅ, ꯃꯁꯤꯗꯤ ꯑꯩꯅ ꯀꯔꯤ ꯀꯔꯤ ꯍꯥꯏꯔꯨꯕꯒꯤ ꯑꯥꯔꯊ ꯊꯣꯛꯇ꯭ꯔꯦ, ꯃꯁꯥ ꯃꯁꯥꯅ ꯑꯗꯨꯝ ꯈꯟꯕꯤꯔꯣ꯫ ꯁꯩꯗꯥꯡꯂꯛꯄ ꯃꯩꯇꯩ꯫ ꯑꯗꯨꯕꯨ ꯑꯩꯅ ꯈꯟꯖꯔꯤꯗꯤ ꯃꯈꯣꯏꯅ ꯀ꯭ꯂꯦꯝ ꯇꯧꯔꯤꯕ ꯄꯣꯠꯁꯦ ꯑꯩꯈꯣꯏ ꯁꯥꯁꯤꯟꯅꯕ ꯃꯈꯣꯏꯒꯤ ꯏꯇꯤꯍꯥꯁ ꯏꯕ ꯀꯥꯏꯅ ꯑꯗꯨꯝ ꯌꯥꯎꯈ꯭ꯔꯦ꯫ ꯃꯈꯣꯏꯒꯤ ꯁꯝꯅ ꯑꯩꯈꯣꯏꯒꯤ ꯀꯨꯀꯤ ꯅꯦꯁꯟ ꯐꯥꯏꯜꯁꯇ ꯑꯩꯈꯣꯏ ꯂꯣꯟꯅ ꯐꯪꯉꯛꯈꯤꯕ ꯄꯣꯠ, ꯑꯩꯈꯣꯏ ꯖꯥꯂꯤꯌꯥꯡꯒꯥꯝ ꯇꯝꯅ ꯆꯠꯄ ꯂꯝꯕꯤꯒꯤꯗꯨꯗ ꯂꯣꯏ ꯆꯈꯥꯏꯔꯦ, ꯑꯩꯈꯣꯏ ꯃꯌꯥꯝ ꯆꯈꯥꯏꯔꯦ, ꯑꯩꯅꯁꯨ ꯈꯔ ꯀꯠ ꯇꯧꯕ ꯌꯥꯎꯈ꯭ꯔꯦ꯫ ꯃꯈꯣꯏꯗ ꯄꯣꯏꯟ ꯅꯝꯕꯔ 1ꯗ ꯏꯈꯤꯕꯗꯨ ꯑꯩꯈꯣꯏ ꯀꯨꯀꯤꯒꯤ ꯁꯥꯁꯤꯟꯅꯕ ꯏꯇꯤꯍꯥꯁ ꯁꯤꯟꯕ ꯍꯥꯏꯕꯗꯨꯁꯨ ꯌꯥꯎꯔꯝꯃꯤ꯫ ꯑꯗꯨꯏꯗ ꯑꯗꯨ ꯑꯃꯨꯛ ꯀꯥꯞꯄꯗ ꯗꯦꯜꯂꯤꯗ ꯐꯝꯃꯒ ꯏꯔꯝꯃꯤ꯫ 22,000, ꯑꯩꯅ ꯑꯩꯈꯣꯏ ꯏꯁꯩ ꯀꯨꯀꯤꯂꯦꯟꯗ ꯑꯩ 2ꯗꯔ 3ꯗꯔ ꯀꯩꯅꯣ ꯑꯃꯈꯛ ꯑꯩꯅ ꯄꯟꯖꯈꯤꯕꯗꯣ, 22,327 ꯁ꯭ꯀ꯭ꯋꯥꯔ ꯀꯤꯂꯣꯃꯤꯇꯔ ꯑꯁꯤꯁꯦ ꯑꯩꯈꯣꯏ ꯂꯩꯖꯔꯤꯕ ꯑꯩꯈꯣꯏ ꯃꯅꯤꯄꯨꯔꯒꯤ, ꯃꯣꯏꯒꯤꯁꯨ ꯌꯥꯎꯔꯤꯅꯤꯀꯣ ꯑꯗꯨꯗꯣ꯫ ꯑꯩꯈꯣꯏ ꯄꯨꯂꯞꯀꯤꯅꯤ, ꯁꯝꯅ ꯍꯥꯏꯔꯕꯗ ꯑꯩꯈꯣꯏ ꯃꯤꯇꯩꯒꯤ ꯈꯛꯀꯤ ꯋꯥ ꯅꯠꯇꯦ꯫ ꯃꯅꯤꯄꯨꯔꯒꯤ ꯄꯥꯛ ꯆꯥꯎꯕ 22,327ꯁꯦ ꯃꯈꯣꯏꯅ ꯍꯥꯏꯔꯤꯁꯦ ꯑꯩꯈꯣꯏꯒꯤ 21,201 ꯁꯦ ꯃꯈꯣꯏꯒꯤꯅꯤ꯫ ꯑꯇꯣꯞꯄ ꯐꯨꯔꯨꯞ ꯑꯝꯇ ꯌꯥꯎꯗ꯭ꯔꯦ꯫ ꯅꯥꯒꯥꯒꯤ ꯑꯝꯇ ꯌꯥꯎꯗ꯭ꯔꯦ꯫ ꯃꯣꯏꯒꯤ ꯉꯥꯛꯇꯅꯤ꯫ ꯑꯗꯨꯒ ꯃꯤꯇꯩꯒꯤꯗꯤ ꯂꯩꯍꯧꯔꯤꯕꯁꯤ ꯑꯩꯈꯣꯏ ꯚꯦꯂꯤꯒꯤ ꯂꯝꯁꯤ ꯂꯩꯍꯧꯔꯤꯁꯤ 1,126 ꯁ꯭ꯀ꯭ꯋꯥꯔ ꯀꯤꯂꯣꯃꯤꯇꯔ ꯑꯁꯤ ꯈꯛꯇꯅꯤ꯫ ꯑꯁꯤꯁꯨ ꯃꯌꯥꯝꯒꯤ ꯀꯔꯤ ꯀꯔꯤ ꯊꯃꯣꯏꯗ ꯀꯔꯤ ꯀꯔꯤ ꯐꯤꯜ ꯇꯧꯕꯅꯣ ꯍꯥꯏꯗꯤ ꯑꯩꯈꯣꯏ ꯄꯕ꯭ꯂꯤꯛꯅ, ꯑꯩꯈꯣꯏ ꯄꯤꯄꯜꯁꯤꯡꯅ ꯐꯤꯜ ꯇꯧꯕꯅꯣ ꯍꯥꯏꯕꯗꯤ, ꯏꯁꯥ ꯏꯁꯥꯅ ꯂꯦꯞꯄꯤꯔꯣ꯫ ꯍꯥꯏꯗꯤ ꯁꯦꯡꯅ ꯑꯩꯒꯤ ꯌꯨꯝ ꯑꯁꯤꯗ ꯂꯥꯛꯑꯦ, ꯑꯗꯨꯒ ꯑꯩꯈꯣꯏ, ꯃꯥꯁꯤ ꯑꯩꯈꯣꯏ ꯀꯣꯏꯆꯠ ꯆꯠꯄ ꯀꯣꯏꯅꯤ ꯅꯤꯔꯝꯕ ꯑꯩꯈꯣꯏ ꯀꯩꯅꯣꯁꯨ ꯑꯣꯏꯕꯁꯦ, ꯅꯨꯡꯉꯥꯏꯇ ꯅꯨꯡꯁꯤꯕꯒꯤ ꯃꯤꯅꯨꯡꯁꯤ ꯑꯃ ꯎꯠꯂꯒ, ꯑꯗꯨ ꯁꯤ ꯂꯩꯍꯜꯂꯣ ꯍꯥꯏꯅ ꯑꯩꯈꯣꯏ ꯂꯩꯍꯜꯂꯦ꯫ ꯑꯩꯒꯤ ꯌꯨꯝꯁꯤꯒꯤ ꯑꯩꯈꯣꯏ ꯅꯥꯀꯟ ꯑꯃꯗ ꯚꯔꯥ ꯂꯧꯗꯕꯤꯗꯅꯤ ꯂꯩꯍꯜꯂꯦ꯫ ꯑꯗꯨ ꯈꯔ ꯂꯩꯔꯒ ꯑꯩꯈꯣꯏ ꯆꯍꯤ 100 ꯈꯔ ꯍꯦꯜꯂꯛꯄ ꯑꯗꯨꯋꯥꯏꯗꯗꯤ ꯑꯩꯁꯦ ꯆꯠꯂꯣ ꯍꯥꯏꯅ ꯇꯥꯜꯂꯛꯄꯗꯨꯅꯤꯗ꯫ Then ꯑꯩꯒꯤ ꯏꯆꯥꯒꯁꯤ ꯀꯥꯞ ꯀꯥꯞꯇꯅ ꯍꯥꯠꯂꯒ ꯃꯗꯨꯗ ꯐꯥꯎꯒꯗꯕ ꯑꯩꯈꯣꯏ ꯌꯨꯝꯕꯨꯗꯨꯅ, ꯍꯥꯟꯅꯒꯤ ꯑꯣꯅꯔꯗꯨꯅ ꯐꯥꯎꯒꯗꯕ ꯋꯥꯈꯜꯗꯨꯗꯤ, ꯃꯗꯨꯗꯗꯤ ꯇꯧꯕꯤꯅꯨ ꯀꯥꯏꯅꯒ ꯍꯥꯏꯖꯒꯗꯧꯔꯤꯕ꯭ꯔꯥ? ꯑꯁꯤꯗꯗꯤ ꯇꯧꯕꯤꯔꯨ, ꯃꯤꯍꯥꯠ ꯑꯩ ꯌꯨꯝ ꯀꯥꯁꯤ ꯃꯩ ꯊꯥꯕꯤꯅꯨ ꯀꯥꯏꯅ ꯍꯥꯏꯖꯒꯗꯧꯕ꯭ꯔꯥ? ꯅꯠꯇ꯭ꯔꯒ ꯀꯔꯤ ꯀꯔꯤ ꯗꯥꯏꯂꯣꯛ ꯊꯥꯗꯕꯤꯒꯗꯕꯅꯣ ꯍꯥꯏꯕꯗꯨꯗꯤ ꯑꯗꯣꯝ ꯑꯗꯣꯝꯒꯤ ꯑꯄꯥꯝꯕꯗ ꯂꯩꯔꯦ꯫ ꯑꯩꯒꯤꯗꯤ ꯊꯥꯗꯐꯝ ꯊꯣꯛꯄꯗ ꯊꯥꯗꯖꯔꯤ꯫ ꯑꯗꯨꯅ ꯈꯣꯡꯖꯪ ꯑꯁꯤꯗꯤ ꯃꯅꯤꯡ ꯁꯨꯡꯍꯟ ꯍꯟꯕꯤꯔꯛꯄ ꯌꯥꯗ꯭ꯔꯤ꯫ ꯃꯔꯝꯗꯤ ꯑꯩꯈꯣꯏꯒꯤ ꯂꯝ, ꯑꯩꯈꯣꯏꯒꯤ ꯂꯝꯈꯩꯒꯤ, ꯑꯩꯈꯣꯏꯒꯤ ꯂꯝ ꯏꯟꯆꯤ ꯑꯃ ꯐꯥꯎꯕ ꯃꯥꯡꯕ ꯌꯥꯗ꯭ꯔꯤ꯫ ꯑꯩꯈꯣꯏꯒꯤ ꯑꯣꯅꯔꯦꯕꯜ CMꯅ ꯐꯥꯎ ꯁꯥꯕꯤꯔꯤ, ꯒꯨꯗ꯫ ꯑꯩꯈꯣꯏ ꯁꯦꯄꯔꯦꯠ ꯑꯦꯗꯃꯤꯅꯤꯁꯇ꯭ꯔꯦꯁꯟꯒꯤ ꯋꯥꯒ ꯉꯥꯏꯈꯣꯗ, ꯂꯝ ꯑꯃꯠꯇ, ꯏꯟꯆꯤ ꯑꯃꯒꯤ ꯂꯝ ꯐꯥꯎꯕ ꯁꯝꯅ ꯃꯥꯡꯕ ꯌꯥꯔꯣꯏ ꯍꯥꯏꯕꯁꯤ ꯃꯩꯇꯩ ꯑꯃ, ꯍꯦꯛ ꯄ꯭ꯔꯖꯥꯁꯤꯡꯅ, ꯄꯤꯄꯜꯁꯤꯡꯅ ꯍꯦꯛ ꯂꯩꯔꯤꯕ ꯃꯈꯩ, ꯃꯤ ꯑꯃ ꯐꯥꯎꯗ ꯍꯦꯛ ꯂꯩꯔꯤꯕ, ꯃꯩꯇꯩ ꯑꯃꯈꯛ ꯍꯦꯛ ꯂꯩꯔꯤꯕ ꯃꯈꯩ, ꯃꯗꯨꯗꯤ ꯃꯪ ꯐꯥꯎꯅꯒꯗꯕꯗꯤ ꯃꯥꯟꯗ꯭ꯔꯦ꯫ ꯑꯩꯈꯣꯏꯅ ꯄꯨꯂꯞ ꯇꯠꯈ꯭ꯔꯕ ꯃꯇꯨꯡꯗꯗꯤ, ꯍꯣꯏ, ꯃꯣꯏ ꯂꯧꯈꯤꯕꯗꯤ ꯌꯥꯕ ꯌꯥꯏ꯫ ꯑꯩꯈꯣꯏ ꯃꯩꯇꯩꯅ ꯄꯨꯂꯞ ꯇꯨꯝꯗ꯭ꯔꯤ ꯐꯥꯎꯕꯗꯤ ꯂꯧꯕ ꯌꯥꯒꯗꯕ ꯃꯥꯟꯗꯦ꯫ ꯑꯗꯨꯅ ꯑꯩꯈꯣꯏ ꯈꯣꯡꯖꯪ ꯍꯟꯕꯤꯒꯅꯨ ꯃꯌꯥꯝ꯫ Then ꯑꯩꯈꯣꯏꯁꯨ, ꯑꯩꯍꯥꯛꯁꯨ ꯑꯥꯔꯇꯤꯁ ꯑꯃꯅꯤ, ꯑꯥꯔꯇꯤꯁ ꯑꯃꯒꯤ ꯑꯣꯏꯕ ꯇꯧꯐꯝ ꯊꯣꯛꯄꯗꯣ ꯑꯩꯍꯥꯛꯁꯨ ꯍꯟꯖꯔꯣꯏ꯫ ꯃꯌꯥꯝ ꯑꯩꯈꯣꯏꯒꯤ ꯊꯋꯥꯏ ꯈꯨꯕꯥꯛꯇ ꯍꯥꯞ, ꯊꯋꯥꯏ ꯊꯥꯔ ꯐꯥꯎꯕ ꯑꯩꯈꯣꯏ ꯈꯣꯡꯖꯪꯁꯤꯗꯤ ꯑꯩꯈꯣꯏ ꯍꯟꯗꯣꯛꯄꯤꯔꯛꯀꯅꯨ ꯍꯥꯏꯕꯒꯤ ꯑꯩ ꯃꯁꯤꯃ ꯑꯩ ꯊꯝꯖꯒꯦ ꯑꯩꯈꯣꯏ ꯃꯌꯥꯝꯗ꯫ ꯍꯧꯖꯤꯛ ꯑꯩꯈꯣꯏꯅ ꯆꯪꯁꯤꯜꯂꯤꯕ ꯈꯣꯡꯖꯪꯁꯦ, ꯃꯁꯤ ꯑꯩꯈꯣꯏ ꯍꯟꯒꯨꯝꯁꯦ ꯍꯥꯏꯕꯅꯤ꯫ ꯍꯥꯏꯕꯗꯤ ꯑꯩꯈꯣꯏꯒꯤ ꯂꯝꯁꯦ ꯑꯩꯈꯣꯏ ꯃꯥꯡꯍꯟꯒꯨꯝꯁꯦ ꯍꯥꯏꯕꯅꯤ꯫ ꯍꯥꯏꯗꯤ ꯑꯩꯈꯣꯏ ꯏꯁꯥꯒꯤ ꯂꯝꯅꯤ꯫ ꯏꯁꯥꯒꯤ ꯂꯝꯕꯨ ꯑꯩꯈꯣꯏ ꯏꯁꯥꯅ ꯀꯃꯥꯏꯅ ꯃꯥꯡꯒꯗꯣꯏꯅꯣ ꯁꯤꯅꯦꯕ꯫ ꯍꯟꯗꯛ ꯑꯩꯈꯣꯏꯒꯤ ꯃꯤꯖꯣꯔꯥꯝꯒꯤ ꯑꯣꯏꯕ ꯑꯆꯧꯕ ꯔꯦꯂꯤ ꯑꯃ ꯆꯠꯈꯤꯕꯀꯣ꯫ ꯔꯦꯂꯤꯁꯤꯗ ꯑꯩꯈꯣꯏꯒꯤ ꯃꯤꯖꯣꯔꯥꯝ ꯏꯁꯥꯃꯛꯀꯤ CMꯁꯦ ꯃꯥ ꯁꯔꯨꯛ ꯌꯥꯈꯤꯕ꯫ ꯍꯥꯏꯔꯤꯕ ꯔꯦꯂꯤꯗꯨꯗ ꯑꯩꯈꯣꯏꯒꯤ ꯃꯣꯏꯒꯤ CM ꯃꯁꯥꯃꯛꯅ ꯁꯔꯨꯛ ꯌꯥꯈꯤꯕꯁꯦ, ꯑꯣꯖꯥꯒꯤ ꯀꯔꯤ ꯐꯣꯡꯗꯣꯛꯅꯤꯡꯕꯒꯦ, ꯑꯣꯖꯥꯒꯤ ꯀꯔꯤ ꯋꯥꯈꯜꯂꯣꯟ ꯂꯩꯕꯤꯕꯒꯦ ꯍꯥꯏꯕꯗꯣ ꯑꯗꯨꯝꯇꯪꯒ ꯈꯪꯖꯅꯤꯡꯉꯤ, ꯑꯣꯖꯥ꯫ ꯑꯃꯈꯛ ꯂꯩ꯫ ꯚꯥꯏꯔꯦꯜ ꯑꯣꯏꯈꯤꯕ ꯚꯤꯗꯤꯑꯣ ꯑꯃꯈꯛꯇ ꯑꯩꯈꯣꯏꯒꯤ ꯚꯥꯔꯠꯀꯤ ꯄ꯭ꯔꯥꯏꯝ ꯃꯤꯅꯤꯁꯇꯔ ꯋꯥ ꯉꯥꯡꯉꯦ꯫ ꯑꯗꯒꯤ ꯈꯔ ꯈꯣꯟꯊꯤ ꯑꯩꯈꯣꯏ ꯇꯥꯕꯗ ꯍꯪꯒꯣꯏꯕ ꯄꯣꯠ ꯑꯃꯈꯛꯇ ꯑꯩꯈꯣꯏꯒꯤ ꯑꯣꯅꯔꯦꯕꯜ CM ꯃꯥꯏ ꯄꯥꯛꯑꯦ꯫ ꯃꯁꯤꯁꯨ ꯌꯥꯝ ꯑꯀꯟꯕ ꯀꯩꯅꯣ ꯑꯃꯈꯛ ꯑꯩꯈꯣꯏꯒꯤ ꯈꯗꯥꯡ ꯊꯥꯗꯔꯛꯑꯦ꯫ ꯑꯩꯈꯣꯏ ꯑꯣꯅꯔꯦꯕꯜ CMꯅ ꯌꯥꯝ ꯐꯖꯕ ꯑꯩꯈꯣꯏꯒꯤ ꯀꯤꯛꯅꯤ꯫ ꯇꯁꯦꯡꯅꯗꯤ ꯃꯁꯤ ꯑꯩꯗꯤ ꯑꯁꯣꯝꯒꯤ ꯑꯩꯈꯣꯏꯒꯤ ꯗ ꯃꯣꯔꯅꯤꯡ ꯕꯦꯜꯅꯕꯨ ꯍꯦꯛ ꯄꯥꯎꯕꯨ ꯇꯝꯕꯤꯒꯦ ꯍꯥꯏꯔꯕꯗ ꯑꯩ ꯑꯣꯅꯔꯦꯕꯜ CMꯗ ꯑꯩ ꯑꯝꯇꯪ ꯇꯝꯕꯤꯕ ꯄꯥꯝꯃꯤ꯫ ꯑꯩꯈꯣꯏ ꯑꯣꯅꯔꯦꯕꯜ CMꯅ, ꯑꯩꯈꯣꯏ ꯃꯅꯤꯄꯨꯔꯒꯤ CMꯅ ꯃꯤꯖꯣꯔꯥꯝꯒꯤ ꯃꯤꯁꯇꯔ ꯖꯣꯔꯥꯝꯊꯪꯒꯥꯗ, CMꯗ ꯑꯩ ꯐꯣꯟꯕꯨ ꯇꯧꯍꯟꯖꯅꯤꯡꯉꯤ꯫ ꯑꯩꯗꯤ ꯑꯩ ꯐꯣꯟ ꯇꯧꯍꯜꯂꯒ, "ꯑꯁ, my dear friend ꯖꯣꯔꯥꯝꯊꯪꯒꯥ, ꯁꯦ ꯅꯈꯣꯏꯅ ꯅꯍꯥꯟ ꯁꯤꯟꯈꯤꯕ ꯗꯦꯠ 26 ꯍꯥꯏꯕ ꯅꯠꯇ꯭ꯔꯥ? 26ꯇ ꯁꯤꯟꯕꯤꯈꯤꯕ ꯑꯩꯈꯣꯏꯒꯤ ꯅꯈꯣꯏꯒꯤ ꯄ꯭ꯔꯣꯇꯦꯁ ꯔꯦꯂꯤ ꯑꯗꯣ ꯍꯞꯇꯥ ꯍꯞꯇꯥꯒꯤ ꯁꯤꯟꯕꯤꯌꯨ꯫ ꯑꯗꯨꯗ ꯆꯪꯒꯗꯕ ꯄꯩꯁꯥꯗꯣ ꯑꯩꯈꯣꯏ ꯁ꯭ꯇꯦꯠ ꯒꯣꯔꯃꯦꯟ, ꯃꯅꯤꯄꯨꯔ ꯁ꯭ꯇꯦꯠ ꯒꯣꯔꯃꯦꯟꯅ ꯄꯨꯊꯣꯛꯆꯒꯦ, ꯑꯝꯇ ꯁꯤꯟꯕꯤꯅꯕ ꯍꯣꯠꯅꯕꯤꯌꯨ" ꯍꯥꯏꯕ ꯑꯃꯁꯨ ꯑꯩ ꯋꯥꯈꯜ ꯑꯃꯁꯨ ꯐꯣꯟ ꯇꯧꯍꯟꯖꯅꯤꯡꯉꯤ ꯑꯩꯁꯦ꯫ ꯑꯗꯨ ꯀꯔꯤꯒꯤꯅꯣ ꯍꯥꯏꯗꯤ, ꯃꯤꯖꯣꯔꯥꯝꯁꯤ ꯌꯥꯝ ꯀꯤꯔꯦ꯫ ꯀꯤꯔꯦ, ꯀꯤꯕꯗ ꯉꯥꯏꯍꯥꯛꯇ ꯕꯦꯔꯥ ꯀꯥꯔꯦ꯫ ꯑꯩꯈꯣꯏ ꯀꯨꯀꯤꯁꯤꯡꯁꯤꯗꯤ ꯂꯩꯔꯨ ꯂꯩꯔꯨ ꯃꯐꯝ ꯈꯨꯗꯤꯡꯃꯛ ꯀꯨꯀꯤꯂꯦꯟ ꯇꯥꯟꯕ ꯉꯥꯛꯇꯅꯦꯕ ꯃꯈꯣꯏ ꯂꯥꯛꯏꯁꯦ꯫ ꯕꯪꯒ꯭ꯂꯥꯗꯦꯁ, ꯑꯗꯒꯤ ꯕꯔꯃꯥ, ꯑꯗꯒꯤ ꯑꯁꯥꯝꯒꯤꯗ ꯑꯩꯅ ꯁꯥꯔꯒꯅ ꯑꯩꯈꯣꯏꯒꯤ ꯀꯔꯕꯤ, ꯗꯤꯃꯥꯁꯥ, ꯑꯗꯒꯤ ꯁꯝꯅ ꯑꯁꯤ ꯁꯤ ꯑꯩꯈꯣꯏ ꯃꯅꯤꯄꯨꯔ, ꯑꯩꯈꯣꯏ ꯃꯩꯇꯩ, ꯃꯦꯘꯥꯂꯌꯥꯒꯤ ꯐꯥꯎ ꯁꯝꯅ ꯍꯧꯖꯤꯛ ꯂꯥꯛꯀꯗꯧꯔꯦ꯫ ꯑꯩꯈꯣꯏꯒꯤ ꯃꯣꯏꯒꯤ ꯖꯥꯏꯟꯇꯤꯌꯥ ꯍꯤꯜꯁꯀꯤ ꯑꯗꯣꯝꯗ ꯂꯥꯛꯀꯗꯧꯔꯦ꯫ ꯑꯗꯨ ꯃꯗꯨꯒ ꯀꯔꯤꯝ ꯈꯟꯗꯦ꯫ ꯁꯨꯝ ꯃꯤꯖꯣꯔꯥꯝꯗꯁꯨ ꯌꯥꯎꯁꯜꯂꯛꯑꯕꯗꯤ, ꯃꯤꯖꯣꯔꯥꯝꯗꯗꯤ ꯑꯩꯈꯣꯏ ꯑꯍꯤꯡ ꯑꯃ ꯑꯗꯨꯝ ꯁꯝꯅ ꯃꯤꯖꯣꯔꯥꯝꯗꯤ ꯑꯩꯈꯣꯏ ꯏꯚꯟ ꯃꯤꯖꯣꯔꯥꯝꯁꯦ, ꯃꯤꯖꯣꯔꯥꯝ, ꯑꯗꯨꯗꯤ ꯀꯨꯀꯤꯔꯥꯝ, ꯀꯨꯀꯤꯔꯥꯝꯁꯦ ꯑꯣꯟꯈ꯭ꯔꯅꯤ ꯑꯍꯤꯡ ꯑꯃꯈꯛꯇꯗ ꯃꯤꯖꯣꯔꯥꯝꯗꯤ꯫ ꯑꯗꯨ ꯃꯩꯇꯩꯅ ꯃꯈꯣꯏꯁꯦ ꯃꯁꯤꯁꯦ ꯂꯣꯏꯁꯤꯟꯗ꯭ꯔꯕꯗꯤ, ꯀꯨꯀꯤꯁꯤꯡꯁꯦ ꯂꯣꯏꯁꯤꯟꯕꯤꯗ꯭ꯔꯕꯗꯤ ꯑꯩꯈꯣꯏ ꯃꯤꯖꯣꯔꯥꯝꯁꯤ ꯃꯤꯖꯣꯔꯥꯝ ꯍꯥꯏꯕꯗꯨ ꯂꯩꯔꯔꯣꯏ ꯍꯥꯏꯕꯁꯤꯒꯤꯗꯃꯛꯇ ꯑꯍꯥꯟꯕ ꯃꯥꯅ ꯑꯃꯈꯛ ꯀꯩꯅꯣ ꯄꯤꯈꯤꯑꯕ, ꯁ꯭ꯄꯤꯆ ꯑꯃꯈꯛ ꯑꯩꯈꯣꯏ ꯄ꯭ꯔꯦꯁꯇ꯫ ꯀꯨꯀꯤꯁꯤꯡꯒꯤ ꯁꯦꯄꯔꯦꯠ ꯑꯦꯗꯃꯤꯅꯤꯁꯇ꯭ꯔꯦꯁꯟꯁꯤ ꯆꯨꯝꯃꯤ ꯍꯥꯏꯁꯦ ꯃꯥꯅ ꯈꯛ ꯅꯠꯇꯦꯗ, ꯃꯈꯣꯏꯒꯤ ꯑꯩꯈꯣꯏ ꯄꯣꯂꯤꯇꯤꯀꯦꯜ ꯃꯣꯏꯒꯤ ꯁꯦ ꯃꯌꯥꯝꯁꯦ ꯄꯨꯜꯂꯒ ꯃꯈꯣꯏꯒꯤ ꯅꯨꯃꯤꯠ ꯈꯨꯗꯤꯡꯒꯤ ꯃꯤꯇꯤꯡ ꯇꯧꯕꯖꯥꯠꯅꯤꯗ꯫ ꯑꯩꯈꯣꯏ ꯃꯤꯇꯤꯡꯁꯤ ꯀꯔꯝꯍꯥꯏꯅ ꯇꯧꯔꯒ ꯁꯤꯗꯤ ꯃꯩꯇꯩꯅ ꯂꯣꯏꯁꯤꯟꯁꯦ, ꯑꯩꯈꯣꯏ CMꯁꯦ ꯁꯥꯎꯍꯟꯁꯤꯒꯦ ꯍꯥꯏꯕꯗꯨ, ꯑꯗꯨꯗ ꯑꯃꯨꯛ ꯍꯥꯏꯔꯨꯔꯦ, ꯁꯦꯄꯔꯦꯠ ꯑꯦꯗꯃꯤꯅꯤꯁꯇ꯭ꯔꯦꯁꯟꯁꯦ ꯄꯤꯕ ꯆꯨꯝꯃꯤ ꯍꯥꯏꯕꯗ ꯑꯩꯈꯣꯏ CM ꯋꯥ ꯉꯥꯡꯗꯦ꯫ ꯑꯗꯨꯗꯕꯨ ꯏꯃꯥꯏ ꯄꯦꯝꯃ, ꯃꯁꯤꯗꯤ ꯋꯥ ꯉꯥꯡꯗ꯭ꯔꯕꯗꯤ ꯃꯣꯏꯁꯦ ꯄꯥꯈꯠꯂꯦꯕ ꯃꯣꯏꯁꯦ꯫ ꯖꯣ ꯀꯨꯀꯤ ꯍꯥꯏꯕꯁꯦ ꯃꯈꯣꯏꯒꯤꯗꯤ ꯑꯁꯨꯝ ꯂꯩꯔꯤ, ꯃꯣꯏꯗꯁꯨ ꯌꯥꯝ ꯁꯧꯒꯠꯂꯤ꯫ ꯁꯤꯗꯒꯤ ꯀꯨꯀꯤ ꯑꯁꯣꯝꯗꯒꯤ ꯊꯣꯛꯂꯛꯄ ꯀꯨꯀꯤ ꯃꯌꯥꯝꯁꯤꯒ ꯇꯧꯔꯕꯗꯤ ꯃꯤꯖꯣꯔꯥꯝꯁꯦ ꯄꯨꯡꯇꯨꯝ ꯇꯨꯝꯃꯣꯏꯗ꯭ꯔꯥ? ꯑꯃꯨꯛꯁꯨ ꯗ꯭ꯔꯒ ꯃꯌꯥꯝꯁꯤꯡꯁꯤꯅꯒ ꯇꯧꯔꯤ ꯊꯕꯛꯁꯤꯗ ꯍꯥꯏ꯫ ꯍꯧꯖꯤꯛꯁꯦ ꯑꯩꯈꯣꯏ ꯇꯨꯃꯤꯟ ꯂꯩꯁꯟꯁꯦ ꯍꯥꯏꯕ꯫ ꯁꯦꯞꯇꯦꯝꯕꯔ ꯑꯗꯨꯋꯥꯏꯗꯒꯤꯅꯦ ꯍꯥꯏꯔꯤ ꯑꯩꯈꯣꯏ ꯄꯣꯄꯤ ꯂꯣꯛꯀꯗꯕꯁꯤ꯫ ꯃꯤꯖꯣꯔꯥꯝꯗꯤ ꯂꯣꯏꯔꯦꯅꯦ ꯑꯗꯨꯗꯤ꯫ ꯐꯥꯕꯗꯁꯨ ꯁꯣꯝꯗ ꯍꯦꯛ ꯈꯔ ꯍꯦꯛ ꯊꯤꯡꯕꯒ ꯃꯈꯣꯏꯗꯤ ꯐꯥꯈꯤꯕ ꯗ꯭ꯔꯒꯁꯤꯡꯁꯤ ꯀꯌꯥꯅꯣ? ꯁꯦꯡꯅ ꯍꯥꯏꯔꯕꯗ ꯑꯩꯈꯣꯏꯅ ꯀꯟꯁꯔꯟ ꯆꯠꯆꯕ ꯃꯇꯝꯗ ꯃꯤ ꯗ꯭ꯔꯥꯏ ꯁ꯭ꯇꯦꯠꯅꯤ ꯀꯥꯏꯅ ꯍꯥꯏꯔꯤꯕ ꯀꯥꯟꯗ ꯅꯤꯁꯥ ꯀꯁꯦ ꯐꯪ ꯄꯣꯟꯇꯦꯀꯣ꯫ ꯅꯤꯁꯥ ꯐꯪꯗ꯭ꯔꯤꯕ ꯃꯐꯝꯗꯨꯗ ꯃꯦꯗꯤꯌꯥꯅ ꯔꯤꯄꯣꯔꯠ ꯇꯧꯔꯛꯄꯗꯤ ꯗ꯭ꯔꯒ ꯑꯦꯗꯤꯛꯇ ꯁꯝꯅ ꯃꯤ 24, 40, ꯃꯤ 40 ꯇꯠꯊꯣꯛꯈ꯭ꯔꯦ꯫ ꯑꯗꯨ ꯃꯣꯏꯁꯦ ꯃꯊꯥꯁꯦ ꯁꯥꯔꯦꯕ꯫ ꯑꯣ, ꯃꯩꯇꯩꯁꯤꯡꯅ ꯀꯨꯀꯤꯁꯦ ꯂꯣꯏꯁꯤꯟꯗ꯭ꯔꯕꯗꯤ ꯑꯩꯈꯣꯏꯁꯦ ꯁꯣꯏꯕ ꯇꯥꯔꯦ ꯍꯥꯏꯕꯗꯤ ꯃꯁꯤ CM ꯁꯥꯎꯍꯟꯗꯕ ꯌꯥꯗ꯭ꯔꯦ ꯍꯥꯏꯕꯒꯤꯗꯃꯛꯇ ꯑꯣꯏꯔꯝꯕꯁꯨ ꯌꯥꯏ꯫ ꯑꯗꯨ ꯇꯁꯦꯡꯅꯕꯨꯗꯤ ꯀꯩꯅꯣ ꯍꯥꯏꯗꯤ, ꯀꯤꯛ ꯄꯤꯕ, ꯀꯩꯅꯣ CM ꯍꯦꯛ ꯁꯥꯎꯗ꯭ꯔꯤꯉꯩꯗꯤ ꯁꯝꯅ ꯑꯗꯨꯝ ꯃꯩꯇꯩꯗ ꯊꯧꯅꯥ ꯄꯤꯕꯁꯦ ꯀꯨꯀꯤꯁꯦ ꯂꯣꯏꯁꯤꯟꯅꯕ ꯄ꯭ꯂꯥꯟ ꯇꯧꯔꯛꯄ ꯑꯣꯏꯔꯝꯕꯁꯨ ꯌꯥꯏ꯫ ꯁꯤꯅ ꯄꯣꯖꯤꯇꯤꯚ ꯊꯤꯡꯀꯤꯡꯅꯤ꯫ ꯑꯩꯁꯦ ꯍꯦꯛ ꯈꯟꯕ ꯀꯥꯟꯗ ꯅꯦꯒꯦꯇꯤꯚ ꯊꯤꯡꯀꯤꯡꯗ ꯑꯌꯥꯝꯕ ꯈꯟꯒꯟꯗꯦ, ꯍꯥꯟꯅ ꯄꯣꯖꯤꯇꯤꯚ ꯊꯤꯡꯀꯤꯡꯗ ꯂꯥꯛꯍꯜꯂꯤ꯫ ꯖꯣꯔꯥꯝꯊꯪꯒꯥꯅ ꯇꯧꯔꯤꯁꯦ ꯑꯩꯗꯤ ꯃꯁꯤ ꯑꯩꯈꯣꯏ CM ꯍꯧꯖꯤꯛ ꯃꯥꯏ ꯄꯥꯛꯂꯛꯑꯦ, ꯑꯁꯦ ꯃꯃꯤꯠ ꯄꯥꯡꯉꯛꯑꯦ꯫ ꯃꯥꯅ ꯍꯥꯏꯔꯛꯈ꯭ꯔꯦ, ꯑꯩꯍꯥꯛꯀꯤ ꯁꯤꯡꯂꯤꯗ ꯏ ꯑꯃ ꯍꯦꯛ ꯍꯥꯄꯛ ꯆꯦꯜꯂꯤ ꯃꯈꯣꯏ ꯀꯔꯝꯕ ꯁꯦꯄꯔꯦꯠ ꯑꯦꯗꯃꯤꯅꯤꯁꯇ꯭ꯔꯦꯁꯟ ꯄꯤꯕ꯭ꯔꯥ ꯌꯦꯡꯕꯒꯦ ꯍꯥꯏꯕꯗꯤ ꯍꯦꯛꯇ ꯑꯀꯟꯕ ꯍꯥꯏꯔꯛꯄꯗꯨ ꯃꯥꯒꯤ ꯗꯥꯏꯂꯣꯛꯇꯨꯒꯤꯅꯤ꯫ ꯁꯦꯡꯅ ꯍꯥꯏ ꯇꯥꯔꯗꯤ ꯑꯗꯨꯕꯨ ꯑꯃꯨꯛꯁꯨ ꯃꯥꯅ 10 ꯑꯃ ꯀꯥꯞꯄꯅꯤ, 10 ꯑꯃꯗꯨꯗꯤ ꯄꯥꯜꯂꯦ ꯑꯣꯅꯔꯦꯕꯜ CMꯗ꯫ 10 ꯑꯃꯁꯦ ꯑꯃꯈꯛꯇꯪ ꯁꯠꯀꯗꯕꯁꯦ ꯑꯅꯤ ꯁꯠꯇꯣꯛꯎꯅꯦ ꯃꯥꯅ꯫ ꯁꯣꯏꯗꯅ꯫ ꯑꯗꯨ ꯑꯃꯇꯪ, ꯑꯗꯨ ꯀꯥꯞꯄꯅꯤꯅ ꯑꯃꯈꯛ ꯀꯥꯞꯄ, ꯑꯃꯗꯤ ꯍꯥꯏꯖꯤꯜꯂꯒ ꯃꯕꯨꯛꯇ ꯑꯣꯏꯅ ꯌꯨꯡꯈ꯭ꯔꯕꯗꯨꯅꯤꯗ ꯃꯥꯒꯤ, ꯃꯤꯁꯇꯔ ꯖꯣꯔꯥꯝꯊꯪꯒꯥꯒꯤ꯫ ꯍꯣꯏ, ꯍꯦꯛ ꯇꯧꯔꯤ, ꯃꯈꯣꯏꯅ ꯍꯦꯛ ꯄꯨꯂꯞ ꯄꯨꯜꯂꯤꯁꯦ ꯁꯝꯅ ꯍꯥꯏꯔꯕꯗ ꯑꯩꯈꯣꯏ ꯀꯪꯒ꯭ꯔꯦꯁ ꯁꯦꯅꯤꯌꯔ ꯂꯤꯗꯔ ꯑꯩꯈꯣꯏꯒꯤ ꯃꯦꯊ꯭ꯌꯨ ꯑꯦꯟꯊꯣꯅꯤ ꯌꯥꯎꯔꯤ꯫ Then ꯑꯗꯒꯤ ꯁꯝꯅ ꯑꯩꯈꯣꯏꯒꯤ, ꯃꯈꯣꯏꯒꯤ MNFꯀꯤꯔꯥ ꯈꯪꯗ꯭ꯔꯦ, ꯑꯩꯈꯣꯏꯒꯤ ꯄꯣꯗꯤꯟ, ꯖꯣꯅꯤꯟꯄꯨꯌꯥ ꯌꯥꯎꯔꯤ꯫ ꯍꯦꯛꯇ ꯃꯣꯏꯁꯦ ꯄꯨꯜꯂꯒ ꯑꯗꯨꯝ ꯁꯤ ꯇꯧꯅꯕꯁꯤꯗ ꯃꯈꯣꯏꯅ ꯄꯥꯜꯂꯦ ꯍꯥꯏꯕꯒꯤ ꯀꯩꯅꯣꯗꯨꯗꯤ ꯑꯃꯈꯛ ꯃꯍꯥꯛꯅ ꯑꯩꯈꯣꯏ ꯅꯤꯡꯊꯧ, ꯑꯩꯈꯣꯏꯁꯦ ꯅꯣꯡꯁꯥ ꯃꯌꯥꯝ ꯂꯩꯕꯅꯦ꯫ ꯅꯣꯡꯁꯥ ꯃꯌꯥꯝꯁꯤꯒꯤ ꯃꯔꯛꯁꯤꯗ ꯅꯤꯡꯊꯧ ꯑꯣꯏꯕꯤꯅꯕꯁꯦ ꯑꯩꯈꯣꯏ ꯊꯤꯕꯗꯨꯅꯤꯗ꯫ ꯊꯤꯕꯁꯤꯗ ꯑꯩꯈꯣꯏ ꯂꯝꯍꯨꯏ ꯑꯃꯅ ꯅꯣꯡꯁꯥꯒꯤ ꯃꯇꯨꯁꯤ ꯊꯦꯠꯆꯤꯜꯂꯒ, ꯅꯣꯡꯁꯥꯒꯤ ꯃꯀꯣꯛꯁꯤ ꯎꯞꯁꯜꯂ ꯃꯇꯨꯡꯗ ꯃꯥꯁꯦ, ꯃꯥꯅ ꯈꯔ ꯁꯤꯡꯉꯦꯅ ꯐꯝꯍꯜꯂꯨꯕꯗꯨꯅꯤꯗ꯫ ꯐꯝꯍꯜꯂꯨꯕ ꯀꯥꯟꯗ ꯑꯩꯈꯣꯏ ꯆꯨꯔꯆꯥꯟꯄꯨꯔꯗꯒꯤ, ꯃꯣꯔꯦꯗꯒꯤ, ꯑꯗꯒꯤ ꯁꯦ ꯐꯌꯦꯡꯗꯒꯤ, then ꯑꯗꯒꯤ ꯑꯩꯈꯣꯏꯒꯤ ꯁꯤ ꯇꯣꯠꯕꯨꯡꯗꯒꯤꯕꯨ ꯑꯣꯏꯔꯣ, ꯑꯁꯤ ꯉꯔꯥꯡ ꯀꯥꯞꯅꯔꯤꯕ ꯑꯁꯤꯁꯤ ꯇꯣꯡꯁꯥꯡꯕꯤ, ꯇꯣꯡꯂꯧꯕꯤ, ꯅꯣꯡꯈ꯭ꯂꯋꯥꯏ, ꯁꯨꯝ ꯑꯩꯈꯣꯏ ꯀꯗꯥꯡꯕꯟ ꯁ꯭ꯋꯥꯏꯗꯒꯤ ꯂꯝꯍꯨꯏꯁꯤ ꯁꯤ ꯈꯣꯡꯉꯛꯄꯗꯨꯅꯤꯗ꯫ ꯎ ꯂꯣꯡ ꯈꯣꯡꯉꯛꯄꯁꯤꯗ ꯃꯥꯁꯤ ꯑꯥꯗ ꯑꯩꯈꯣꯏ ꯃꯤꯖꯣꯔꯥꯝꯗ ꯅꯤꯡꯊꯧ ꯑꯣꯏꯔꯤꯕ ꯃꯥꯁꯤ ꯂꯝꯍꯨꯏꯅꯦꯁꯨ ꯀꯥꯎꯊꯣꯛꯈꯤꯗꯅ ꯃꯥꯁꯨ ꯈꯣꯡꯕꯗ ꯌꯥꯎꯁꯜꯂꯛꯄꯗꯨꯅꯤ꯫ ꯎ ꯂꯣꯡ ꯈꯣꯡꯉꯛꯑꯦꯅ ꯃꯥꯁꯦ꯫ ꯃꯁꯤ ꯅꯣꯡꯁꯥ ꯅꯠꯇꯦꯗꯅ ꯍꯥꯏꯕ ꯑꯃꯈꯛ ꯑꯩꯈꯣꯏꯒꯤ ꯋꯥꯔꯜ ꯀꯝꯃ꯭ꯌꯨꯅꯤꯇꯤꯅ, ꯑꯩꯈꯣꯏꯒꯤ ꯀꯩꯅꯣꯒꯤ, ꯑꯩꯈꯣꯏ ꯏꯟꯗꯤꯌꯥꯟꯒꯤ ꯑꯣꯏꯔꯁꯨ ꯁ꯭ꯇꯦꯠ ꯈꯨꯗꯤꯡꯃꯛꯅ ꯃꯍꯥꯛꯁꯦ ꯑꯩꯈꯣꯏ ꯂꯝꯍꯨꯏꯅꯦ ꯍꯥꯏꯕꯁꯤꯃꯗꯤ ꯃꯌꯥꯝꯅ ꯑꯗꯨꯝ ꯈꯪꯅꯈ꯭ꯔꯦ꯫ ꯑꯩꯈꯣꯏ ꯂꯣꯏ ꯆꯈꯥꯏꯈꯤꯕꯁꯦ ꯃꯁꯤꯃꯈꯛꯇꯪꯗꯤ ꯑꯩꯒꯤ ꯊꯃꯣꯏꯁꯤꯗ ꯄꯦꯟꯖꯗꯦ꯫ ꯏꯁꯇꯦꯟ ꯑꯃꯗ ꯀꯥꯞꯄꯤꯔꯝꯗ꯭ꯔꯁꯨ ꯐꯗꯧꯕ, ꯅꯠꯇ꯭ꯔꯒ ꯂꯝꯍꯨꯏ ꯑꯣꯏꯅ ꯈꯣꯡꯕꯤꯔꯝꯗ꯭ꯔꯁꯨ ꯐꯗꯧꯗꯨꯕꯨ꯫ ꯑꯗꯨ ꯑꯩꯈꯣꯏ ꯁꯦꯝꯗꯤ ꯍꯧꯔꯦ, ꯍꯧꯖꯤꯛ ꯍꯧꯔꯦ꯫ ꯑꯗꯨꯅ ꯍꯧꯖꯤꯛ ꯀꯨꯀꯤ ꯂꯣꯏꯁꯤꯟꯅꯕꯒꯤ ꯀꯩꯅꯣꯁꯦ ꯃꯣꯏꯅ ꯄꯤꯕ ꯏꯊꯤꯜꯅꯦ꯫ ꯃꯤꯖꯣꯔꯥꯝꯒꯤ ꯑꯩꯈꯣꯏꯒꯤ ꯑꯄꯔ ꯄꯣꯂꯤꯇꯤꯁꯤꯌꯥꯟꯁꯤꯡꯁꯤꯅ ꯄꯤꯔꯛꯄꯅꯤ, ꯑꯝꯇ ꯀꯨꯀꯤ ꯂꯣꯏꯁꯤꯟꯕꯤꯌꯨ ꯍꯥꯏꯕꯗꯤ ꯍꯦꯛ ꯌꯥꯗꯕꯅꯤꯅ꯫ ꯑꯗꯨ ꯔꯤꯂꯤꯐꯇ 12,000 ꯔꯤꯂꯤꯐꯇ ꯂꯩꯔꯦ꯫ ꯅꯠꯇꯦ, ꯀꯩꯅꯣꯅ ꯖꯣꯔꯥꯝꯊꯪꯒꯥꯅ ꯀꯧꯁꯤꯟꯕꯅꯦ꯫ ꯑꯁꯤ ꯑꯝꯇ ꯂꯩ, ꯃꯁꯤ ꯂꯣꯏꯁꯤꯟꯕꯤꯔꯒ ꯀꯩꯅꯣꯗ ꯑꯩꯈꯣꯏ ꯀꯩꯅꯣ, ꯑꯩꯈꯣꯏ ꯃꯩꯇꯩꯁꯤꯡꯁꯦ ꯁꯥꯎꯍꯟꯗ꯭ꯔꯕꯗꯤ ꯌꯥꯗ꯭ꯔꯦ꯫ ꯑꯗꯨ ꯃꯩꯇꯩꯁꯤꯡꯁꯦ ꯇꯥꯟꯊꯣꯛꯏ ꯀꯥꯏꯁꯦ ꯃꯥꯏ ꯙꯞꯅꯦ꯫ ꯑꯩꯈꯣꯏ ꯑꯗꯨ ꯇꯥꯟꯕ ꯌꯥꯔꯛꯇꯕꯒꯤ ꯃꯩꯇꯩꯁꯤꯡꯁꯦ ꯁꯥꯎꯍꯜꯂꯒ ꯀꯨꯀꯤꯁꯤꯡꯁꯦ ꯂꯣꯏꯅꯕꯒꯤ ꯃꯥꯒꯤꯁꯨ ꯑꯩꯈꯣꯏꯒꯤ ꯑꯔꯣꯟꯕ ꯃꯥꯒꯤꯁꯨ ꯑꯃ ꯂꯩꯔꯝꯒꯅꯤ꯫ ꯑꯗ ꯃꯥꯁꯨ ꯑꯩꯈꯣꯏꯗ ꯏꯟꯗꯥꯏꯔꯦꯛꯂꯤ ꯁꯞꯄꯣꯔꯠ ꯄꯤꯔꯤꯕꯅꯤꯗ꯫ ꯄꯤꯕ ꯅꯠꯇ꯭ꯔꯣ? ꯑꯗꯨꯅ ꯑꯩ ꯑꯣꯅꯔꯦꯕꯜ CMꯅ, ꯑꯩꯈꯣꯏ ꯃꯅꯤꯄꯨꯔꯒꯤ ꯑꯣꯅꯔꯦꯕꯜ CMꯅ ꯑꯩ ꯀꯩꯅꯣꯗ, ꯑꯩꯈꯣꯏ ꯖꯣꯔꯥꯝꯊꯪꯒꯥꯗ ꯑꯩ ꯐꯣꯟ ꯇꯧꯍꯟꯖꯅꯤꯡꯉꯤ, ꯃꯥꯏ ꯗꯤꯌꯔ ꯐ꯭ꯔꯦꯟ, ꯑꯩꯈꯣꯏ ꯖꯣꯔꯥꯝꯊꯪꯒꯥ, ꯅꯪ ꯑꯩꯈꯣꯏ ꯑꯗꯣꯝꯗ ꯑꯩꯈꯣꯏ ꯄꯤꯁ ꯔꯦꯂꯤꯁꯦ ꯑꯩꯈꯣꯏ ꯍꯞꯇꯥ ꯍꯞꯇꯥꯒꯤ, ꯑꯗꯨꯗꯁꯨ ꯑꯩꯈꯣꯏ ꯆꯧꯀ꯭ꯔꯤꯗ ꯐꯝꯕ ꯐꯪꯗ꯭ꯔꯕ ꯑꯩꯈꯣꯏ MLA 10 ꯌꯥꯎꯔꯤꯗꯅ, ꯑꯩꯈꯣꯏꯒꯤ ꯀꯩꯅꯣꯒꯤ, ꯑꯩꯈꯣꯏ ꯀꯨꯀꯤ MLA 10, ꯃꯈꯣꯏꯒ ꯄꯨꯂꯞ ꯆꯠꯃꯤꯟꯅꯕꯤꯔꯒ, ꯑꯗꯨ ꯍꯞꯇꯥ ꯍꯞꯇꯥꯒꯤ ꯁꯤꯟꯕꯤꯔꯛꯎ꯫ ꯑꯗꯨꯒꯤ ꯐꯥꯏꯅꯥꯟꯁꯇꯣ ꯃꯅꯤꯄꯨꯔ ꯁ꯭ꯇꯦꯠ ꯒꯚꯔꯟꯃꯦꯟꯠꯅ ꯑꯩꯈꯣꯏ ꯁꯨꯡꯁꯣꯏ ꯁꯣꯏꯗꯅ ꯃꯗꯨꯒꯤ ꯆꯪꯕ ꯁꯦꯟꯗꯣ ꯄꯨꯊꯣꯛꯆꯒꯦ ꯀꯥꯏꯅ ꯍꯦꯛ ꯐꯣꯟꯒꯁꯤ ꯍꯦꯛ ꯇꯧꯍꯟꯅꯤꯡꯕ ꯍꯦꯛ ꯂꯩꯔꯤꯌꯦ꯫ ꯐꯩ, ꯐꯩ, ꯒꯨꯗꯅꯤ, ꯃꯗꯨ ꯒꯨꯗ ꯔꯦꯁꯄꯣꯟꯁꯅꯦ ꯃꯗꯨ꯫ ꯃꯌꯥꯝꯅ ꯂꯥꯟ ꯂꯥꯟ ꯈꯟꯕꯤꯔꯝꯕ ꯌꯥꯏ꯫ ꯑꯗꯨ ꯃꯤꯗꯤ ꯃꯊꯥ ꯁꯥꯔꯦ, ꯃꯀꯣꯛ ꯄꯥꯏꯔ ꯂꯩꯔꯤꯁꯤꯗꯤ, ꯃꯁꯤ ꯃꯤꯖꯣꯔꯥꯝꯁꯦ ꯑꯣꯀꯦ, ꯃꯁꯤ ꯀꯨꯀꯤꯔꯥꯝ ꯑꯣꯟꯈꯤꯕ ꯇꯥꯔꯦꯅ꯫ ꯑꯗꯨꯒꯤꯗꯃꯛꯇ, ꯍꯣꯏ, ꯑꯗꯨꯒꯤꯁꯨ ꯀꯟꯕꯁꯨ ꯑꯩꯈꯣꯏꯅꯁꯨ ꯌꯥꯎꯔꯦ꯫ ꯑꯗꯨ ꯃꯥꯒꯤꯁꯨ, ꯃꯥꯁꯤ ꯌꯥꯝ ꯃꯨꯟꯅ ꯈꯟꯅꯔꯀꯥꯟꯗꯅꯤ, ꯅꯨꯃꯤꯠ ꯈꯨꯗꯤꯡꯒꯤ ꯃꯤꯇꯤꯡ ꯐꯝꯃꯤ ꯍꯥꯏꯗ꯫ ꯃꯣꯏꯁꯦ, ꯃꯣꯏ ꯃꯤꯖꯣꯔꯥꯝ ꯀꯦꯕꯤꯅꯦꯠꯀꯤ ꯅꯠꯇꯦ, ꯍꯦꯛ ꯀꯧꯔꯒ ꯀꯔꯝꯍꯥꯏꯅ ꯇꯧꯔꯒ ꯃꯩꯇꯩꯁꯤꯡꯁꯤ ꯁꯥꯎꯍꯟꯁꯤꯒꯦ ꯍꯥꯏꯕꯒꯤ꯫ ꯑꯗꯨꯒꯤꯅꯤ ꯃꯣꯏꯁꯤ ꯀꯨꯀꯤ ꯂꯣꯏꯁꯤꯟꯅꯕꯒꯤꯁꯨ ꯃꯈꯣꯏꯁꯨ ꯃꯔꯣꯟ ꯀꯤꯛ ꯄꯤꯔꯛꯏꯕꯅꯤꯅꯦ꯫ ꯑꯗꯣꯝꯗ ꯑꯣꯏꯅ ꯈꯟꯅꯔꯒ ꯂꯣꯏꯔꯦ꯫ ꯂꯣꯏꯅꯅ ꯑꯩꯅ ꯊꯥꯒꯠꯆꯅꯤꯡꯕꯁꯦ, ꯇꯁꯦꯡꯅ ꯑꯩꯈꯣꯏꯒꯤ ꯃꯦꯗꯤꯌꯥ ꯍꯥꯎꯁꯁꯦ, ꯌꯥꯝꯅ ꯃꯦꯗꯤꯌꯥ ꯍꯥꯎꯁꯁꯤꯅ ꯍꯦꯛꯇ ꯁꯤꯕ ꯆꯪꯕ ꯈꯪꯗꯒꯩ ꯃꯁꯤ ꯍꯣꯠꯅꯕꯤꯔꯒ ꯑꯩꯈꯣꯏ ꯄꯕ꯭ꯂꯤꯛꯁꯤꯡꯗ ꯍꯦꯛꯇ ꯆꯥꯏꯈꯥꯏꯕꯤꯔꯤꯕꯁꯤ ꯑꯩ ꯃꯦꯗꯤꯌꯥ ꯍꯥꯎꯁꯄꯨ ꯑꯗꯨꯛꯀꯤ ꯃꯇꯤꯛ ꯑꯩ ꯑꯗꯨꯛꯀꯤ ꯃꯇꯤꯛ ꯊꯥꯒꯠꯆꯔꯦ꯫ ꯃꯔꯝꯗꯤ ꯑꯩꯈꯣꯏ ꯂꯥꯟ ꯃꯔꯛꯁꯤꯗꯤ ꯑꯩꯈꯣꯏ ꯃꯦꯗꯤꯌꯥꯒꯤꯗꯤ ꯑꯩꯈꯣꯏꯒꯤ ꯁꯤꯐꯝꯅꯤ꯫ ꯅꯣꯡꯃꯩ ꯄꯥꯏꯔꯒ ꯆꯠꯄꯁꯨ ꯅꯠꯇꯦ꯫ ꯑꯗꯣ ꯅꯣꯡꯃꯩ ꯄꯥꯏꯗꯕꯤꯗꯅꯤ ꯋꯥꯔꯁꯤ ꯁꯣꯝꯅ ꯇꯧꯕꯤꯔꯤꯕꯁꯤ꯫ Then ꯑꯗꯨꯗꯒꯤ ꯑꯃꯨꯛꯁꯨ ꯑꯩꯈꯣꯏ ꯃꯩꯇꯩ ꯅꯨꯄꯤꯁꯤꯡꯒꯤ ꯑꯩꯈꯣꯏꯒꯤ ꯍꯦꯛ ꯇꯧꯕꯤꯔꯤꯕ ꯑꯍꯤꯡ ꯅꯨꯡꯁꯦꯜ ꯈꯥꯡꯕꯒꯤ ꯍꯦꯛꯇ ꯋꯥꯔꯒ ꯍꯦꯛꯇ ꯍꯣꯠꯅꯕꯤꯔꯤꯕ ꯑꯩꯈꯣꯏ ꯆꯪꯁꯤꯟꯕꯤꯔꯤꯕ ꯑꯩꯈꯣꯏ ꯈꯣꯡꯖꯪ ꯍꯥꯏꯕ ꯇꯥꯔꯦ, ꯈꯣꯡꯖꯪꯂꯣꯏꯁꯤꯡ꯫ Then ꯑꯃꯨꯛꯁꯨ ꯐꯤꯜꯗ ꯂꯩꯕꯤꯔꯤꯕꯁꯤꯡ ꯑꯩꯈꯣꯏ ꯋꯥꯔꯤꯌꯔꯁꯤꯡꯒꯤ, ꯑꯩꯈꯣꯏ ꯂꯥꯟꯖꯪꯂꯣꯏꯁꯤꯡꯒꯤ, ꯑꯩ ꯇꯁꯦꯡꯅ ꯑꯩꯈꯣꯏ, ꯑꯗꯒꯤ ꯑꯃꯨꯛꯁꯨ ꯑꯩꯈꯣꯏ ꯚꯤꯂꯦꯖ ꯗꯤꯐꯦꯟꯁ ꯚꯣꯂꯟꯇꯤꯌꯔꯁꯤꯡꯒꯤ, ꯑꯩꯈꯣꯏꯒꯤ ꯑꯗꯨꯗꯅ ꯑꯃꯨꯛꯁꯨ ꯑꯩꯈꯣꯏ ꯏꯟꯇꯦꯂꯦꯛꯆꯨꯋꯦꯜꯁꯤꯡ ꯃꯌꯥꯝꯁꯨ ꯂꯩꯕꯤꯔꯤ꯫ ꯑꯩꯈꯣꯏ ꯃꯌꯥꯝꯒꯤ ꯈꯣꯡꯖꯪꯁꯤ ꯁꯨꯡꯍꯟ ꯍꯟꯕꯤꯔꯛꯑꯣꯏꯗꯕꯅꯤꯀꯣ꯫ ꯃꯁꯤꯗꯤ ꯑꯩꯈꯣꯏ ꯆꯞ ꯃꯥꯟꯅꯅ ꯆꯪꯁꯤꯟꯃꯤꯟꯅꯒꯗꯕꯅꯤ, ꯍꯧꯃꯤꯟꯅꯒꯗꯕꯅꯤ꯫ ꯏꯍꯧ ꯑꯩꯈꯣꯏ ꯑꯥꯔꯇꯤꯁ, ꯑꯩꯈꯣꯏꯁꯨ ꯃꯌꯥꯝꯅꯒꯤ ꯑꯩꯈꯣꯏ ꯆꯪꯁꯤꯟꯕꯤꯔꯤꯕꯗ ꯑꯩꯈꯣꯏꯁꯨ ꯁꯔꯨꯛ ꯌꯥꯔꯤ ꯍꯥꯏꯅ ꯈꯟꯖꯔꯤ꯫